Hello. Hello. Waffle ꯃꯌꯥꯝꯗ ꯏꯁꯩ ꯑꯃꯇ ꯄꯤꯉꯣꯟ ꯇꯝꯖꯒꯦ. ꯏꯁꯩꯁꯤꯒꯤ ꯃꯃꯤꯡ ꯂꯝꯖꯥ ꯁꯔꯥ. ꯏꯁꯩꯁꯤꯕꯨ ꯏꯕꯤꯔꯛꯄ ꯑꯩꯒꯤ ꯑꯣꯖꯥ ꯕꯤꯁꯟ ꯂꯨꯋꯥꯡ. ꯏꯁꯩꯁꯤꯕꯨ ꯁꯨꯔ ꯄꯥꯟꯕꯤꯕ ꯑꯩꯒꯤ ꯑꯣꯖꯥ ꯅꯣꯡꯊꯣꯝꯕꯝ ꯒꯅꯦꯁꯣꯔ. ꯍꯧꯖꯤꯛ ꯏꯁꯩꯁꯤ ꯃꯌꯥꯝꯗ ꯈꯨꯗꯣꯜ ꯇꯝꯖꯔꯒꯦ. ꯄꯂꯦ ꯄꯟꯊꯧ ꯍꯜꯂꯛꯈꯣ ꯅꯈꯣꯏꯕꯨ ꯍꯨꯟꯗꯣꯛꯄꯤꯔꯝꯂꯦ ꯂꯝꯖꯥ ꯁꯔꯥꯒꯨꯝ ꯄꯤꯛꯂꯤꯕ ꯅꯆꯥ ꯑꯩꯍꯥꯛꯄꯨ ꯍꯨꯟꯗꯣꯛꯄꯤꯔꯝꯂꯦ ꯂꯝꯖꯥ ꯁꯔꯥꯒꯨꯝ ꯄꯤꯛꯂꯤꯕ ꯅꯆꯥ ꯑꯩꯍꯥꯛꯄꯨ ꯄꯟꯊꯧꯒꯤ ꯃꯥꯏꯊꯣꯡ ꯎꯅꯤꯡꯂꯛꯂꯦ ꯄꯂꯦꯝꯒꯤ ꯁꯛꯇꯝ ꯌꯦꯡꯅꯤꯡꯂꯛꯂꯦ ꯍꯜꯂꯛꯈꯣ ꯄꯟꯊꯧ ꯍꯜꯂꯛꯈꯣ ꯄꯂꯦꯝꯉꯣ ꯀꯔꯤꯒꯤ ꯍꯨꯟꯗꯣꯛꯄꯤꯔꯝꯂꯤ ꯃꯤꯅꯣꯛ ꯆꯥꯎꯔꯕ ꯃꯤꯔꯝꯂꯦꯟꯁꯤꯗ ꯃꯤꯅꯣꯛ ꯆꯥꯎꯔꯕ ꯃꯤꯔꯝꯂꯦꯟꯁꯤꯗ ꯑꯩꯒꯤ ꯀꯔꯤ ꯏꯔꯥꯜꯅꯣ ꯅꯥꯏꯇꯣꯝ ꯍꯨꯟꯗꯣꯛꯄꯤꯔꯝꯂꯤꯕ ꯑꯩꯕꯨ ꯑꯩꯒꯤ ꯀꯔꯤ ꯏꯔꯥꯜꯅꯣ ꯅꯥꯏꯇꯣꯝ ꯍꯨꯟꯗꯣꯛꯄꯤꯔꯝꯂꯤꯕ ꯑꯩꯕꯨ ꯑꯍꯤꯡ ꯀꯌꯥ ꯀꯞꯆꯩꯊꯟꯅꯇ ꯊꯦꯝꯖꯤꯟꯕꯤꯅꯕ ꯂꯩꯇ꯭ꯔ ꯄꯨꯟꯁꯤꯗ ꯈꯥꯡꯕꯗ ꯋꯥꯔꯦ ꯅꯆꯥ ꯑꯩꯍꯥꯛꯇꯤ ꯈꯥꯡꯕꯗ ꯋꯥꯔꯦ ꯅꯆꯥ ꯑꯩꯍꯥꯛꯇꯤ ꯌꯦꯡꯕ ꯉꯝꯂꯤꯕꯔꯥ ꯑꯩꯒꯤ ꯏꯇꯧꯁꯦ ꯅꯥꯏꯇꯣꯝ ꯀꯔꯝꯅ ꯍꯤꯡꯒꯅꯤ ꯌꯦꯡꯕ ꯉꯝꯂꯤꯕꯔꯥ ꯑꯩꯒꯤ ꯏꯇꯧꯁꯦ ꯅꯥꯏꯇꯣꯝ ꯀꯔꯝꯅ ꯍꯤꯡꯒꯅꯤ ꯍꯜꯂꯛꯂꯔꯣꯏ ꯑꯃꯨꯛ ꯅꯈꯣꯏꯗꯤ ꯇꯥꯏꯕꯪ ꯃꯤꯔꯝꯂꯦꯟ ꯑꯁꯤꯗ ꯇꯥꯏꯕꯪ ꯃꯤꯔꯝꯂꯦꯟ ꯑꯁꯤꯗ ꯂꯥꯛꯇꯨꯅ ꯈꯣꯝꯂꯦꯟ ꯃꯪꯂꯥꯟꯗ ꯑꯩꯒꯤ ꯊꯦꯝꯖꯤꯟꯕꯤꯔꯝꯈꯣ ꯑꯩꯒꯤ ꯀꯉꯥꯎꯅꯔꯕ ꯑꯩꯒꯤ ꯄꯨꯟꯁꯤꯁꯦ ꯂꯝꯖꯥ ꯑꯣꯏꯍꯧꯔꯕ ꯑꯩꯒꯤ ꯃꯄꯣꯛꯁꯦ ꯍꯨꯟꯗꯣꯛꯄꯤꯔꯝꯂꯦ ꯂꯝꯖꯥ ꯁꯔꯥꯒꯨꯝ